ꯗꯣꯛꯇꯔꯅ ꯊꯧꯁꯥꯗꯕꯗꯒꯤꯅꯤ ꯍꯥꯏꯗꯨꯅ ꯑꯀꯥꯏ ꯑꯇꯣꯏ ꯊꯣꯛꯍꯟꯈ꯭ꯔꯦ꯫ ꯃꯦꯗꯤꯀꯦꯜ ꯁꯨꯄꯔꯤꯟꯇꯦꯟꯗꯦꯟꯠꯅ ꯄꯨꯂꯤꯁꯇ ꯋꯥꯀꯠꯈ꯭ꯔꯦ꯫ IMꯅ ꯄꯤꯕ ꯂꯥꯏꯁꯦꯟꯁ ꯄꯥꯏꯗ꯭ꯔꯕꯗꯤ ꯅꯦꯁꯅꯦꯜ ꯍꯥꯏꯋꯦꯁꯤꯡꯗ ꯗ꯭ꯔꯥꯏꯚꯔꯁꯤꯡ ꯒꯥꯔꯤ ꯊꯧꯍꯟꯗ꯭ꯔꯦ꯫ ꯏꯝꯐꯥꯜ ꯑꯀꯣꯏꯕꯒꯤ ꯂꯩꯔꯛ ꯈꯨꯜꯂꯛ ꯂꯝꯕꯤ ꯂꯣꯏꯅ ꯀꯛꯄ ꯍꯧꯅꯕ ꯂꯤꯁ ꯊꯣꯛꯈ꯭ꯔꯦ꯫ ꯒꯧꯔꯕ ꯒꯣꯒꯣꯏ ꯑꯁꯤ ꯅꯣꯔꯠ ꯏꯁꯇꯒꯤꯅꯤ ꯍꯥꯏꯕꯗ ꯏꯀꯥꯏꯕ ꯐꯥꯎꯏ, ꯑꯦꯟ ꯕꯤꯔꯦꯟ꯫ ꯔꯥꯖ꯭ꯌ ꯁꯚꯥꯗ ꯄꯨꯡ 2 ꯆꯨꯞꯅ ꯃꯅꯤꯄꯨꯔꯗ ꯄ꯭ꯔꯁꯤꯗꯦꯟꯠ ꯔꯨꯜ ꯁꯥꯡꯗꯣꯛꯍꯟꯕꯒꯤ ꯃꯇꯥꯡꯗ ꯈꯟꯅꯔꯒꯅꯤ꯫ ꯂꯥꯛꯂꯤꯕ ꯑꯥꯒꯁ 3ꯗ ꯃꯍꯩꯔꯣꯏꯁꯤꯡꯒꯤ ꯆꯥꯡꯌꯦꯡ ꯂꯩꯕꯅ ꯃꯈꯜ ꯑꯃꯠꯇꯒꯤ ꯕꯟꯗ ꯕ꯭ꯂꯣꯀꯦꯠ ꯇꯧꯕꯤꯒꯅꯨ꯫ ꯑꯇꯩ ꯄꯥꯔꯇꯤꯒꯤꯗꯤ ꯈꯪꯗꯦ, NPPꯒꯤꯗꯤ ꯑꯍꯣꯡꯕ ꯀꯌꯥ ꯂꯥꯛꯂꯅꯤ ꯄꯥꯅꯔꯦ꯫ ꯑꯦꯁꯦꯝꯕ꯭ꯂꯤ ꯗꯤꯖꯣꯜꯚ ꯇꯧꯔꯕꯗꯤ MLA 20ꯒꯤ ꯃꯊꯛꯇ ꯀꯥꯒꯅꯤ, ꯖꯣꯏꯀꯨꯃꯥꯔ꯫ ꯌꯥꯝ ꯃꯔꯨ ꯑꯣꯏꯕꯅꯤ ꯇ꯭ꯔꯥꯟꯁꯂꯦꯁꯟ꯫ KZCꯒ ꯁꯨ ꯒ꯭ꯔꯨꯞꯅ ꯁꯦꯡꯅ ꯈꯪꯍꯜꯂꯛꯂꯤ ꯃꯗꯨꯗꯤ ꯕꯐꯔ ꯖꯣꯟꯗꯤ ꯃꯦꯟꯇꯦꯟ ꯑꯗꯨꯝ ꯇꯧꯒꯗꯕꯅꯤ꯫ ꯃꯩꯇꯩꯁꯤꯡꯅ ꯕꯐꯔ ꯖꯣꯟ ꯍꯦꯟꯖꯤꯜꯂꯒ ꯆꯪꯂꯛꯄ ꯊꯣꯛꯂꯕꯗꯤ ꯍꯥꯠꯅꯤꯡꯕꯁꯤꯡꯅ ꯍꯥꯠꯄ ꯌꯥꯏ, ꯑꯗꯨꯕꯨ ꯃꯁꯥꯅ ꯗꯥꯏꯇ ꯂꯧꯔꯒ ꯇꯧꯒꯗꯕꯅꯤ꯫ ꯃꯇꯝ ꯈꯔꯗꯤ ꯑꯁꯨꯝ ꯌꯦꯡꯈꯤꯁꯤ꯫ ꯍꯧꯖꯤꯛ ꯃꯥꯂꯦꯝꯗ ꯆꯍꯤ 14ꯒꯤ ꯃꯇꯨꯡꯗ ꯈ꯭ꯋꯥꯏꯗꯒꯤ ꯆꯥꯎꯕ ꯑꯥꯔꯊꯀ꯭ꯋꯦꯛꯁꯤꯡꯒꯤ ꯃꯔꯛꯇ ꯃꯦꯒꯅꯤꯆꯨꯠ 8.8 ꯆꯥꯎꯕ ꯑꯥꯔꯊꯀ꯭ꯋꯦꯛ ꯑꯃꯅ ꯔꯁꯤꯌꯥꯒꯤ ꯀꯣꯁꯇ ꯑꯀꯟꯕ ꯁꯨꯅꯥꯃꯤ ꯊꯣꯛꯍꯟꯈ꯭ꯔꯦ꯫ ꯄꯦꯁꯤꯐꯤꯛ ꯋꯥꯏꯗ ꯖꯄꯥꯟ ꯌꯥꯎꯅ ꯁꯣꯛꯈ꯭ꯔꯦ꯫